ꯋꯥꯔꯤ ꯃꯈꯥ ꯂꯧꯕꯤꯔꯁꯤ꯫ ꯒꯨꯔꯨꯅ ꯃꯩꯔꯥꯕꯗꯨ ꯃꯀꯣꯛꯇ ꯅꯥꯟꯊꯕꯤꯗꯨꯅ ꯕꯣꯔꯗꯨꯝ ꯄꯤꯊꯣꯛꯈ꯭ꯔꯦ꯫ ꯑꯗꯨꯗꯒꯤꯗꯤ ꯒꯨꯔꯨꯒꯤ ꯎꯁꯣꯞ ꯃꯦꯂꯥꯗꯨ ꯂꯣꯏꯔꯦ꯫ ꯑꯗꯨꯕꯨ ꯂꯩꯕꯥꯛꯀꯤ ꯅꯤꯡꯊꯧꯗꯤ ꯃꯁꯥ ꯉꯝꯗꯦ, ꯂꯥꯛꯄ ꯉꯝꯃꯔꯣꯏ ꯍꯥꯏꯗꯨꯅ ꯄꯥꯎꯖꯦꯜ ꯂꯥꯛꯇꯨꯅ ꯎꯁꯣꯞ ꯑꯗꯨ ꯌꯥꯎꯕ ꯂꯥꯛꯇ꯭ꯔꯦ꯫ ꯑꯁꯨꯝꯅ ꯑꯉꯥꯡ ꯃꯌꯥꯝꯗꯨ ꯄꯨꯂꯞꯅ ꯅꯨꯃꯤꯗꯥꯡ ꯋꯥꯏꯔꯝ ꯌꯧꯔꯛꯂꯕ ꯃꯇꯝꯗ ꯃꯌꯨꯝ ꯃꯌꯨꯝꯗ ꯍꯜꯂꯛꯅꯔꯦ꯫ ꯑꯗꯨꯗꯒꯤꯗꯤ ꯆꯥꯛꯅꯤꯕ ꯁꯥꯁꯤꯟꯅꯔꯤꯕ ꯅꯤꯡꯊꯧꯗꯣ ꯑꯉꯥꯡꯁꯤꯡ ꯑꯗꯨꯅ ꯂꯥꯛꯀꯗꯕ ꯂꯝꯕꯤꯗ ꯂꯩꯕ ꯏꯆꯦꯟ ꯀꯜꯂꯕ ꯇꯨꯔꯦꯟ ꯑꯃꯒꯤ ꯇꯣꯔꯕꯥꯟꯗ ꯑꯉꯥꯡꯁꯤꯡꯗꯣ ꯂꯥꯛꯄ ꯉꯥꯏꯗꯨꯅ ꯂꯩꯔꯦ꯫ ꯆꯥꯛꯅꯤꯕꯗꯨꯅ ꯑꯉꯥꯡꯁꯤꯡꯗ ꯆꯥꯡꯌꯦꯡ ꯑꯃ ꯇꯧꯅꯤꯡꯗꯨꯅ ꯃꯈꯣꯏ ꯂꯥꯛꯄ ꯎꯕꯗ ꯏꯆꯦꯟ ꯀꯜꯂꯕ ꯇꯨꯔꯦꯟ ꯑꯗꯨꯗ ꯃꯥꯒꯤ ꯆꯩꯁꯨ ꯑꯗꯨ ꯊꯥꯗꯗꯨꯅ ꯇꯥꯎꯊꯍꯟꯈ꯭ꯔꯦ꯫ ꯑꯗꯨꯒ ꯈꯣꯟꯖꯦꯜ ꯍꯧꯅ ꯂꯥꯎꯔꯛꯏ, "ꯍꯣ ꯏꯆꯥꯁꯥ, ꯕꯕꯥꯒꯤ ꯆꯩꯁꯨꯁꯦ ꯏꯆꯦꯟ ꯀꯜꯂꯕ ꯇꯨꯔꯦꯟꯁꯤꯗ ꯇꯥꯈ꯭ꯔꯦ꯫ ꯕꯕꯥꯒꯤ ꯆꯩꯁꯨꯁꯦ ꯑꯃꯨꯛꯇ ꯂꯣꯛꯄꯤꯌꯨ꯫ ꯆꯩꯁꯨꯁꯦ ꯌꯥꯎꯗ꯭ꯔꯕꯗꯤ ꯑꯩ ꯆꯠꯄ ꯉꯝꯂꯔꯣꯏ, ꯑꯩꯒꯤ ꯈꯣꯡꯒꯨꯝꯕꯅꯤ"꯫ ꯆꯥꯛꯅꯤꯕ ꯑꯗꯨꯅ ꯍꯟꯅ ꯍꯟꯅ ꯂꯥꯎꯕꯗꯁꯨ ꯑꯉꯥꯡꯁꯤꯡꯒꯤ ꯃꯔꯛꯇꯒꯤ ꯀꯅꯥ ꯑꯃꯠꯇꯅ ꯆꯩꯁꯨ ꯑꯗꯨ ꯑꯣꯛꯄ ꯆꯣꯡꯊꯣꯂꯛꯇ꯭ꯔꯦ꯫ ꯉꯁꯥꯏꯒꯤ ꯊꯧꯖꯥꯟ ꯍꯩꯕ ꯃꯩꯔꯥꯕ ꯀꯧꯕ ꯑꯉꯥꯡ ꯑꯗꯨꯁꯨ ꯇꯥꯎꯊꯈꯤꯕ ꯆꯩꯁꯨ ꯑꯗꯨ ꯃꯨꯟꯅ ꯌꯦꯡꯗꯨꯅ ꯂꯦꯞꯂꯝꯃꯤ꯫ ꯃꯗꯨꯗ ꯆꯥꯛꯅꯤꯕ ꯑꯗꯨꯅ ꯃꯩꯔꯥꯕꯕꯨ ꯃꯨꯟꯅ ꯌꯦꯡꯂꯒ ꯏꯆꯦꯟ ꯀꯜꯂꯕ ꯇꯨꯔꯦꯟ ꯑꯗꯨꯗ ꯆꯣꯡꯊꯈ꯭ꯔꯦ꯫ ꯆꯥꯛꯅꯤꯕꯗꯨ ꯏꯆꯦꯟ ꯏꯔꯩꯗꯨꯗ ꯏꯔꯥꯛ ꯁꯤꯟꯅꯗꯨꯅ ꯂꯨꯐꯦꯠ ꯂꯨꯐꯦꯠ ꯇꯧꯅ ꯃꯈꯨꯠ ꯑꯃꯨꯛ ꯊꯥꯡꯒꯠ ꯑꯃꯨꯛ ꯂꯨꯞ ꯇꯧꯅ ꯂꯥꯎꯔꯛꯏ, "ꯑꯣ ꯏꯔꯥꯛꯅꯔꯦ, ꯑꯩꯕꯨ ꯀꯟꯕꯤꯌꯨ, ꯑꯩꯕꯨ ꯀꯟꯕꯤꯌꯨ"꯫ ꯑꯉꯥꯡꯁꯤꯡꯗꯨꯅ ꯂꯝꯕꯣꯏꯕ ꯆꯥꯛꯅꯤꯕ ꯏꯔꯥꯛꯅꯔꯦ, "ꯑꯍꯟ ꯑꯣꯏꯔꯕ ꯅꯪꯗꯤ ꯁꯤꯈꯤꯕꯅ ꯐꯔꯅꯤ, ꯁꯤꯔꯣ ꯁꯤꯔꯣ ꯍꯥꯏꯗꯨꯅ ꯋꯥ ꯋꯥ ꯅꯣꯛꯇꯨꯅ ꯀꯨꯝꯃꯩꯒꯨꯝ ꯌꯦꯡꯗꯨꯅ ꯂꯦꯞꯂꯝꯃꯤ꯫ ꯆꯥꯛꯅꯤꯕꯒꯤ ꯐꯤꯚꯝꯗꯨ ꯎꯕꯗ ꯃꯩꯔꯥꯕꯗꯣ ꯄꯥꯈꯠꯇꯨꯅ ꯀꯜꯂꯕ ꯇꯨꯔꯦꯟ ꯈꯣꯡꯅꯨꯡꯗ ꯆꯣꯡꯊꯔꯛꯇꯨꯅ ꯆꯥꯛꯅꯤꯕ ꯑꯗꯨꯕꯨ ꯀꯟꯅꯕ ꯑꯔꯩꯕ ꯄꯥꯡꯒꯜ ꯁꯛꯇꯤ ꯄꯨꯊꯣꯛꯇꯨꯅ ꯍꯣꯠꯅꯔꯝꯃꯤ꯫ ꯑꯗꯨꯕꯨ ꯑꯉꯥꯡꯒꯤ ꯃꯇꯝꯒ ꯑꯣꯏꯕꯅꯦ, ꯏꯁꯤꯡꯒꯤ ꯏꯆꯦꯜꯅ ꯀꯟꯕꯅꯦ, ꯆꯥꯛꯅꯤꯕꯗꯣ ꯀꯟꯕ ꯉꯝꯂꯝꯗꯦ꯫ ꯃꯩꯔꯥꯕꯒꯤ ꯃꯇꯧꯗꯣ ꯌꯦꯡꯂꯒ ꯏꯔꯥꯛ ꯁꯤꯟꯅꯔꯤꯕ ꯅꯤꯡꯊꯧꯅ ꯍꯥꯏꯔꯛꯏ, "ꯅꯨꯡꯁꯤꯔꯕ ꯏꯕꯨꯡꯉꯣ, ꯅꯪꯅ ꯑꯩꯕꯨ ꯂꯧꯈꯠꯄ ꯀꯩꯗꯧꯅꯨꯡꯗꯁꯨ ꯉꯝꯂꯣꯏ꯫ ꯑꯩ ꯌꯥꯝꯅ ꯋꯥꯔꯦ, ꯑꯩꯗꯤ ꯁꯣꯏꯗꯅ ꯁꯤꯔꯒꯗꯕꯅꯤ꯫ ꯅꯪ ꯑꯩꯕꯨ ꯀꯟꯅꯕ ꯍꯣꯠꯅꯔꯅꯨ, ꯅꯪꯗꯤ ꯁꯤꯈꯤꯕ ꯄꯥꯝꯃꯨꯏ, ꯏꯔꯣꯏꯗꯨꯅ ꯇꯣꯔꯕꯥꯟ ꯇꯝꯅ ꯆꯠꯂꯣ꯫ ꯕꯕꯥꯖꯤ, ꯑꯩꯒꯤ ꯊꯋꯥꯏꯅ ꯍꯦꯛ ꯂꯩꯔꯤ ꯃꯈꯩ ꯕꯕꯥꯖꯤꯕꯨ ꯀꯟꯅꯕ ꯍꯣꯠꯅꯒꯅꯤ꯫ ꯃꯁꯤꯗ ꯑꯩ ꯏꯔꯥꯛꯅꯗꯨꯅ ꯁꯤꯔꯕꯁꯨ ꯁꯤꯖꯈꯤꯒꯦ꯫ ꯑꯗꯨꯕꯨꯅꯦ ꯏꯕꯨꯡꯉꯣ, ꯅꯪꯅ ꯑꯩꯕꯨ ꯀꯟꯕ ꯈꯛ ꯉꯝꯂꯣꯏ꯫ ꯕꯕꯥꯖꯤ, ꯉꯝꯕ ꯉꯝꯗꯕꯅ ꯑꯇꯣꯞꯄ ꯑꯃꯅꯤ, ꯑꯗꯨꯕꯨ ꯑꯩꯅ ꯀꯟꯕ ꯉꯝꯅꯕ ꯍꯣꯠꯅꯕ ꯍꯥꯏꯕꯁꯤꯅꯤ ꯑꯩꯒꯤ ꯑꯅꯤꯡꯕꯗꯤ"꯫ ꯑꯁꯨꯝꯅ ꯃꯇꯝ ꯁꯥꯡꯅ ꯃꯩꯔꯥꯕꯅ ꯆꯥꯛꯅꯤꯕꯗꯨꯕꯨ ꯂꯧꯈꯠꯅꯕ ꯍꯣꯠꯅꯔꯝꯃꯤ꯫ ꯄꯨꯝꯅꯃꯛ ꯑꯔꯦꯝꯕ ꯇꯥꯔꯝꯃꯤ꯫ ꯃꯃꯩꯊꯪꯗꯗꯤ ꯃꯩꯔꯥꯕ ꯃꯁꯥ ꯄꯨꯝꯕ ꯆꯣꯛꯊꯔꯦ꯫ ꯄꯥꯡꯒꯜ ꯍꯟꯊꯔꯛꯇꯨꯅ ꯏꯔꯣꯏꯕꯁꯨ ꯉꯝꯁꯤꯜꯂꯛꯇ꯭ꯔꯦ, ꯏꯁꯤꯡ ꯊꯛꯆꯤꯟꯕ ꯍꯧꯔꯛꯂꯦ꯫ ꯋꯥꯕꯅ ꯁꯤꯒꯗꯧꯔꯦ꯫ ꯃꯗꯨ ꯐꯥꯎꯕꯗ ꯃꯩꯔꯥꯕꯅ ꯆꯥꯛꯅꯤꯕꯗꯨ ꯂꯧꯈꯠꯅꯕ ꯍꯣꯠꯅꯕꯗꯁꯨ ꯈꯛ ꯉꯝꯂꯝꯗꯦ꯫ ꯀꯨꯏꯅ ꯊꯪꯗꯗꯤ ꯅꯤꯡꯊꯧꯒꯤ ꯆꯥꯡꯌꯦꯡꯗ ꯃꯩꯔꯥꯕꯗꯨ ꯄꯦꯜꯂꯗꯨꯅ ꯏꯔꯥꯛ ꯁꯤꯟꯅꯕ ꯇꯣꯛꯇꯨꯅ ꯋꯥꯕꯗ ꯄꯗꯥꯛ ꯇꯥꯔꯕ ꯏꯁꯤꯡꯁꯨ ꯊꯛꯂꯕ ꯃꯩꯔꯥꯕꯗꯨ ꯄꯝꯗꯨꯅ ꯀꯪꯐꯥꯟꯗ ꯀꯥꯈꯠꯃꯤꯟꯅꯔꯛꯂꯦ꯫ ꯃꯈꯣꯏꯒꯤ ꯃꯇꯧꯗ ꯑꯉꯥꯡꯁꯤꯡ ꯑꯗꯨꯅ ꯀꯨꯝꯃꯩꯒꯨꯝ ꯑꯣꯝꯁꯤꯟꯗꯨꯅ ꯌꯦꯡꯂꯝꯃꯤ꯫ "ꯅꯨꯡꯁꯤꯔꯕ ꯏꯆꯥꯅꯨꯄꯥ, ꯉꯁꯥꯏ ꯑꯩꯒꯤ ꯆꯩꯁꯨꯗꯨ ꯇꯥꯎꯊꯈ꯭ꯔꯦ, ꯈꯔ ꯂꯣꯛꯄꯤꯌꯨ ꯍꯥꯏꯗꯨꯅ ꯕꯕꯥꯅ ꯂꯥꯎꯔꯛꯄꯗꯗꯤ ꯂꯦꯞꯇꯨꯅ ꯌꯦꯡꯗꯨꯅ ꯂꯩꯔꯒ ꯑꯩꯅ ꯏꯁꯤꯡꯗ ꯆꯣꯡꯊꯔꯒ ꯆꯩꯁꯨ ꯂꯣꯛꯅꯕ ꯍꯣꯠꯅꯕꯗ ꯏꯔꯥꯛꯅꯔꯒ ꯀꯔꯤꯒꯤ ꯏꯁꯤꯡꯗ ꯆꯣꯡꯊꯔꯛꯂꯤꯕꯅꯣ"꯫ ꯆꯥꯛꯅꯤꯕꯒꯤ ꯋꯥꯍꯪꯗꯨ ꯇꯥꯔꯒ ꯃꯩꯔꯥꯕꯅ ꯈꯨꯝꯂꯛꯏ, "ꯕꯕꯥꯖꯤ, ꯆꯩꯁꯨ ꯑꯗꯨꯗꯤ ꯃꯃꯜ ꯌꯥꯎꯗꯦ, ꯃꯊ꯭ꯋꯥꯏ ꯄꯥꯟꯕ ꯄꯣꯠꯁꯛ ꯅꯠꯇꯦ, ꯑꯇꯣꯞꯄ ꯑꯃ ꯁꯤꯜꯂꯕꯁꯨ ꯌꯥꯏ꯫ ꯀꯔꯤꯒꯨꯝꯕ ꯆꯩꯁꯨꯗꯣ ꯂꯣꯛꯅꯕ ꯍꯣꯠꯅꯕꯗ ꯏꯆꯦꯟ ꯀꯜꯂꯕ ꯏꯁꯤꯡꯒꯤ ꯏꯔꯩꯗ ꯏꯔꯥꯛꯅꯗꯨꯅ ꯑꯩ ꯁꯤꯈꯤꯕꯁꯨ ꯌꯥꯏ꯫ ꯕꯕꯥꯖꯤ, ꯑꯔꯦꯝꯕꯗ ꯊꯧꯅꯥ ꯐꯕ ꯍꯥꯏꯕꯁꯦ ꯑꯁꯤꯡꯕ ꯑꯃꯒꯤ ꯊꯧꯅꯥ ꯅꯠꯇꯦ, ꯃꯁꯤꯕꯨ ꯑꯄꯪꯕ ꯊꯧꯅꯥ ꯀꯧꯏ꯫ ꯆꯩꯁꯨ ꯑꯃꯒ ꯑꯩꯒꯤ ꯊꯋꯥꯏꯒ ꯑꯣꯟꯅꯕ ꯑꯩ ꯄꯥꯝꯗꯦ"꯫ ꯃꯩꯔꯥꯕꯒꯤ ꯋꯥꯍꯩꯗꯨ ꯇꯥꯕꯗ ꯆꯥꯛꯅꯤꯕ ꯁꯥꯔꯤꯕ ꯅꯤꯡꯊꯧꯗꯨꯒꯤ ꯃꯊꯃꯣꯏꯗꯨ ꯄꯦꯜꯂꯝꯃꯤ꯫ ꯑꯗꯨꯗꯒꯤ ꯑꯃꯨꯛ ꯍꯥꯏꯔꯛꯏ, "ꯐꯔꯦ ꯐꯔꯦ, ꯏꯆꯥꯅ ꯍꯥꯏꯕꯗꯣ ꯏꯄꯥ ꯌꯥꯔꯒꯦ꯫ ꯑꯗꯨꯒ ꯁꯤꯒꯗꯕ ꯀꯨꯏꯗ꯭ꯔꯕ, ꯑꯗꯨꯒꯤꯁꯨ ꯃꯊꯛꯇ ꯐꯤꯚꯝꯁꯨ ꯁꯣꯏꯔꯕ, ꯀꯥꯟꯅꯗ꯭ꯔꯕ ꯃꯤꯔꯦꯝ ꯑꯩꯍꯥꯛꯄꯨ ꯀꯟꯅꯕ ꯍꯣꯠꯅꯕꯗ ꯇꯨꯡꯒꯤ ꯌꯨꯝꯕꯤ ꯑꯣꯏꯔꯛꯀꯗꯧꯔꯤꯕ ꯅꯍꯥꯛ ꯁꯤꯈ꯭ꯔꯕꯗꯤ"꯫ "ꯕꯕꯥꯖꯤ,
ꯅꯆꯥꯅ ꯍꯥꯏꯖꯔꯤꯕꯁꯤꯅꯤ, ꯊꯋꯥꯏ ꯑꯁꯤꯗꯤ ꯅꯍꯥ ꯑꯍꯟ ꯈꯥꯏꯗꯦ꯫ ꯃꯤ ꯑꯃꯅ ꯁꯤꯒꯗꯧꯔꯕꯒꯤ ꯋꯥꯕꯗ ꯃꯤ ꯑꯃꯅ ꯌꯦꯡꯗꯨꯅ ꯂꯩꯊꯣꯛꯄ ꯍꯥꯏꯕꯁꯤ ꯙꯔꯃ ꯂꯩꯇꯕ ꯃꯍꯥꯄꯥꯞ ꯀꯧꯏ꯫ ꯃꯤ ꯑꯃꯅ ꯃꯤ ꯑꯃꯕꯨ ꯀꯟꯅꯕ ꯍꯣꯠꯅꯕꯗ ꯉꯝꯕ ꯉꯝꯗꯕ ꯍꯥꯏꯕꯗꯨꯅ ꯑꯇꯣꯞꯄ ꯑꯃꯅꯤ꯫ ꯀꯟꯕꯤꯕꯃꯨꯛ ꯆꯥꯎꯕ ꯑꯇꯣꯞꯄ ꯙꯔꯃ ꯑꯃ ꯂꯩꯇꯦ ꯍꯥꯏꯗꯨꯅ ꯑꯣꯖꯥꯅ ꯇꯥꯛꯄꯤ꯫ ꯍꯤꯡꯒꯗꯧꯔꯤꯕ ꯃꯤ ꯑꯗꯨꯕꯨ ꯀꯟꯅꯕ ꯍꯣꯠꯅꯕꯗ ꯏꯊꯋꯥꯏ ꯑꯁꯦ ꯊꯥꯈ꯭ꯔꯕ ꯃꯤ ꯑꯣꯏꯅ ꯄꯣꯛꯄꯒꯤ ꯃꯍꯩ ꯌꯥꯟꯒꯗꯧꯔꯤꯕꯅꯤꯅꯦ ꯕꯕꯥ꯫ ꯄꯤꯛꯂꯤꯕ ꯑꯉꯥꯡ ꯑꯁꯤꯒꯤ ꯃꯇꯤꯛ ꯃꯊꯧꯅꯥ ꯂꯩꯕ, ꯂꯧꯁꯤꯡ ꯁꯤꯡꯕ, ꯊꯧꯖꯥꯟ ꯍꯩꯕ ꯒꯨꯟ ꯑꯍꯨꯝꯁꯤꯅ ꯂꯩꯇꯦꯡꯂꯝꯗꯨꯅ ꯄꯨꯡꯄꯦꯟ ꯄꯦꯟꯈ꯭ꯔꯦ꯫ ꯃꯍꯥꯛꯀꯤ ꯇꯨꯡꯗ ꯃꯇꯤꯛ ꯃꯒꯨꯟ ꯂꯩꯕ ꯑꯉꯥꯡ ꯑꯁꯤꯅ ꯅꯤꯡꯊꯧ ꯑꯣꯏꯗꯨꯅ ꯂꯩꯕꯥꯛ ꯉꯥꯛꯄꯒꯤ ꯊꯕꯛ ꯄꯨꯍꯧꯔꯒꯅꯤ ꯈꯟꯕꯗ ꯍꯔꯥꯎꯔꯦ ꯑꯃꯗꯤ ꯃꯍꯥꯛ ꯂꯝꯕꯤꯒꯤ ꯆꯥꯛꯅꯤꯕ ꯁꯥꯕꯒꯤ ꯃꯍꯩ ꯐꯪꯉꯦ ꯈꯟꯈ꯭ꯔꯦ꯫ ꯁꯤꯗꯁꯨ ꯅꯠꯇꯅ ꯑꯣꯖꯥ ꯒꯨꯔꯨ ꯈꯟꯗꯨꯅ ꯙꯔꯃꯒꯤ ꯃꯅꯨꯡꯒꯤ ꯑꯣꯏꯕ ꯋꯥꯡꯂꯕ ꯋꯥꯈꯟꯗꯨꯕꯨꯁꯨ ꯈꯪꯂꯝꯂꯦ꯫ ꯃꯥꯅ ꯍꯦꯛ ꯄꯥꯝꯂꯤꯕ ꯄꯨꯝꯕ ꯑꯉꯥꯡꯁꯤꯗ ꯂꯣꯏꯅ ꯌꯥꯎꯔꯦ꯫ ꯑꯗꯨꯗꯒꯤ ꯅꯤꯡꯊꯧꯗꯣ ꯃꯀꯣꯏ ꯃꯔꯥꯡ ꯂꯧꯊꯣꯛꯂꯛꯂꯦ꯫ ꯃꯩꯔꯥꯕ ꯑꯃꯗꯤ ꯑꯉꯥꯡꯁꯤꯡꯗꯨꯗ ꯂꯩꯕꯥꯛꯀꯤ ꯅꯤꯡꯊꯧꯅꯤ ꯍꯥꯏꯗꯨꯅ ꯃꯁꯛ ताकले। निंगथौना आंगांसिंगदुदा लैबाकि निंगथौ ओइनबा पुबदा मतिक चाबा आंगांग अमा फंगनबगिदमक्ता चाकनीबा सादुना लैबनी हाइदुनासु फोंदोकले। निंगथौदुगी वाहैदुदा निंगथौदा लालुरबा आंगांसिंगदो ममित मना तरंग तरंग पांगदुना मरा लैबा मिसकुमना लेप्तुना अमना अमदा येंगनख्रे। निंगथौदुना ngasiगी gurugi usop yaudabagi maramsu asinani haire। मैराबगी मतिक मथौना लैबा लौसिंग सिंगबा अमदी थौजान हैबा हाइबा गुण अहुम असि लैतेंगलंबदा पुंपेन पेनख्रे। निंगथौ खुबम सिन्नहौदुना लैबाक मरा तपना इंगना पालहौरगनी अमदी मैराबना प्रजासिंगिदमक्ता सोइदना मनिंग थुंगन्नबा होटनाहौरगनी खनबदा हराउना जगोय साख्रे। अदुदगिदि मैराबदो कोनुंगदा पोरकले। कोनुंगी अंगम अथौ मचिन चटपा प्रजा लिसिंग कयागी ममांगदा निंगथौ खुबम थिंदोकले। मैराबगी मतिक मथौना अदु ताबा उबदा प्रजा पुंबा हराउनरे। ममै थंगदा निंगथौ अदु अहन ओइरक्तुना सीख्रबदा मैराबना निंगथौ ओइदुना लैबाक शासन तौदुना मतिक चाबा निंगथौ अमा ओइरे। अफबा अचंगबा मचा पोकपा मैराबगी ममा मपादो लैबाकना सखंग माइखंगनखी। असुमना मैराबगुम थौना लौसिंग लैबा थौजान हैबा मिसक अमा ओइदुना लैबाकि लुचिंगबा अमा ओइनबा होटनादुना मिंगचतकी उरोंग खिन्नबा होटनागदबनी। मयामगिदमक अनौबा फुंगावारी कयामुक पुदुन लाक्सखिगे। ngasiगी oinadi kainarasi।